ꯑꯩꯒꯤ ꯃꯤꯡꯅ ꯒꯨꯔꯤꯌꯥ ꯂꯥꯏꯁ꯭ꯔꯝ, ꯑꯩꯒꯤ ꯂꯩꯐꯝꯅ ꯀꯋꯥ ꯑꯣꯏꯅꯥꯝ ꯂꯩꯀꯥꯏ꯫ ꯑꯗꯨꯒ ꯁꯂꯥꯏꯁꯤꯅ ꯑꯩꯒꯤ ꯈꯪꯅꯕ ꯃꯤ, ꯆꯍꯤ 4 ꯍꯦꯜꯂꯦ ꯈꯪꯅꯕ꯫ ꯑꯗꯨꯒ ꯅꯍꯥꯟꯁꯦ ꯀꯩꯅꯣ ꯇꯧꯔꯒ, ꯗꯥ ꯀꯦꯜꯕꯤꯜꯁꯦ, ꯃꯥꯁꯦ ꯕꯦꯡꯒ꯭ꯂꯣꯔꯗ ꯃꯥꯁꯇꯔ ꯇꯧꯕꯅꯦ, ꯑꯗꯨꯗ ꯆꯪꯈ꯭ꯔꯅꯤ ꯍꯥꯏꯕꯗꯨꯗ, "ꯑꯦ, ꯆꯠꯁꯦ" ꯍꯥꯏꯅ ꯃꯃꯥꯡꯗꯒꯤ ꯄꯤꯡꯀꯤꯁꯤꯒ ꯃꯔꯩ ꯌꯦꯠꯅꯕꯁꯦ ꯆꯥꯝꯊꯣꯛꯄꯗꯤ ꯐꯣꯟꯗ ꯐꯅꯌꯥꯝꯗꯤ ꯆꯥꯝꯊꯣꯛꯑꯦ, ꯃꯣꯏꯅ ꯆꯒꯠ ꯆꯒꯠ ꯈꯠꯅꯕꯁꯦ ꯁꯨꯝ ꯍꯧꯔꯛꯄꯅꯦ꯫ ꯑꯗꯣ ꯈꯠꯅꯕꯁꯦ ꯍꯧꯔꯛꯄꯁꯦ ꯑꯉꯥꯡ ꯃꯆꯥꯒꯤ ꯈꯨꯈꯠꯅꯅꯦ ꯃꯣꯏꯁꯦ ꯆꯥꯝꯊꯣꯛꯅꯁꯦ ꯐꯖꯅ꯫ ꯃꯥꯅ ꯃꯣꯏ ꯂꯩꯀꯥꯏꯗ ꯊꯥꯔꯛꯑꯦ꯫ ꯑꯩꯅ ꯃꯣꯏ ꯂꯩꯀꯥꯏ ꯇꯧꯕꯁꯦ ꯃꯥ ꯈꯔ ꯀꯣꯛ ꯋꯥꯡꯕ ꯃꯤꯅꯤꯅ ꯃꯣꯏ ꯂꯩꯀꯥꯏꯗꯗꯤ ꯇꯧꯅꯤꯡꯗꯦ꯫ ꯑꯗꯨꯅ ꯀꯣꯏꯕ ꯆꯠꯄ ꯑꯣꯏꯅ ꯃꯣꯏ ꯑꯁꯣꯝꯗ ꯑꯣꯏꯅ ꯇꯧꯔꯁꯦ, ꯐꯖꯅ ꯑꯣꯏꯅ ꯆꯥꯝꯊꯣꯛꯅꯔꯁꯦ ꯍꯥꯏꯔꯒ ꯆꯥꯝꯊꯣꯛꯅꯕꯅꯦꯕ꯫ ꯆꯥꯝꯊꯣꯛꯅꯔꯤꯉꯩꯗ ꯑꯩꯒ ꯄꯤꯡꯀꯤꯒ ꯈꯔꯗꯤ ꯃꯊꯛꯇꯤ ꯀꯥꯈꯠꯂꯦ, ꯆꯥꯝꯊꯣꯛꯅꯔꯤꯕ ꯃꯐꯝꯁꯦ꯫ ꯆꯤꯡꯗꯤ ꯑꯣꯏꯔꯒ ꯃꯈꯥꯗꯗꯤ ꯌꯨꯝꯗꯤ ꯇꯥꯏꯌꯦꯕ꯫ ꯑꯗꯨꯒ ꯑꯩꯒ ꯄꯤꯡꯀꯤꯒ ꯍꯥꯟꯅ ꯃꯔꯩꯁꯦ ꯌꯦꯠꯊꯠꯅꯔꯛꯄꯅꯦ꯫ ꯑꯗꯨꯒ ꯃꯥꯒꯤ ꯂꯟꯆꯦꯟꯕꯁꯤꯒ ꯁꯂꯥꯏꯒꯁꯦ ꯑꯩꯒ ꯄꯤꯡꯀꯤꯒ ꯃꯔꯩ ꯌꯦꯠꯅꯕ ꯌꯥꯕ ꯌꯦꯠꯅꯩꯉꯥꯏꯁꯤꯗ ꯁꯂꯥꯏꯒ ꯂꯟꯆꯦꯟꯕꯒꯁꯦ ꯐꯨꯅꯔꯛꯄꯅꯦ꯫ ꯐꯨꯅꯔꯛꯑꯦꯅ ꯑꯩꯒ ꯇꯥꯏꯕꯪꯉꯥꯟꯕꯤꯒ ꯀꯦꯜꯕꯤꯜꯒ ꯑꯩꯈꯣꯏ ꯑꯍꯨꯝꯅ ꯈꯥꯝꯃꯤꯉꯩ ꯆꯤꯡꯊꯣꯛꯏꯉꯩꯁꯤꯗ ꯑꯩꯅ ꯌꯦꯡꯊꯣꯔꯛꯄꯗ ꯄꯤꯡꯀꯤꯁꯦ ꯈꯥꯝꯕ ꯌꯥꯎꯗꯦꯅ ꯌꯦꯡꯊꯣꯛꯏꯀꯥꯟ ꯊꯥꯡ ꯊꯤꯟꯖꯜꯂꯛꯄꯅꯦꯕ꯫ ꯊꯥꯡ ꯊꯤꯟꯖꯜꯂꯛꯑꯦꯅ ꯆꯤꯡꯊꯣꯛꯄꯗ ꯑꯩꯁꯨ ꯌꯥꯟꯁꯤꯜꯂꯝꯃꯦ꯫ ꯈꯨꯠ ꯁꯣꯛꯑꯦ꯫ ꯑꯩ ꯈꯨꯠ ꯁꯣꯛꯄꯁꯦ ꯍꯧꯖꯤꯛ ꯃꯇꯝꯗꯨꯗ ꯑꯩ ꯈꯪꯗꯦꯕ꯫ ꯏꯁꯥꯗ ꯏ ꯊꯣꯛꯂꯛꯑꯀꯥꯟꯗ, ꯏꯁꯥꯒꯤ ꯀꯣꯡꯗ ꯏ ꯇꯥꯔꯛꯑꯀꯥꯟꯗ ꯑꯩ ꯈꯪꯉꯦꯕ ꯑꯩ ꯈꯨꯠ ꯁꯣꯛꯑꯦꯁꯦ꯫ ꯑꯩꯅ, "ꯅꯪ ꯀꯅꯥꯗꯅꯣ? ꯅꯪ ꯀꯅꯥꯗꯅꯣ ꯅꯪꯅ ꯊꯥꯡ ꯊꯤꯜꯂꯤꯗꯣ? ꯅꯪ ꯀꯅꯥꯗꯅꯣ?" ꯍꯥꯏ꯫ ꯁꯂꯥꯏꯅ ꯑꯩꯉꯣꯟꯗꯅꯦ, "ꯑꯝꯇ ꯆꯠꯁꯤꯜꯂꯛꯑꯣ, ꯑꯩ ꯁꯣꯔ ꯐꯨꯜꯂꯦ, ꯆꯠꯁꯤꯜꯂꯛꯑꯣ" ꯍꯥꯏꯔꯒ ꯄꯤꯡꯀꯤꯁꯦ ꯑꯩ ꯇꯥꯟꯅꯔꯝꯗ꯭ꯔꯦꯕ꯫ ꯇꯥꯟꯅꯔꯝꯗ꯭ꯔꯦ, ꯃꯥꯁꯦ ꯈꯔ ꯂꯥꯞꯅ ꯆꯦꯟꯊꯣꯛꯈꯤꯕꯗꯩ ꯑꯩꯅ, "ꯁꯤꯗꯤ ꯌꯥꯔꯔꯣꯏ, ꯂꯥꯛꯑꯣ"꯫ ꯑꯩ ꯌꯦꯡꯈꯠꯂꯀꯥꯟꯗꯤ ꯈꯨꯠꯁꯦ ꯀꯥꯔ ꯁꯦꯒꯥꯏꯔ ꯂꯩꯔꯝꯃꯦ꯫ ꯑꯗꯣ ꯑꯩ ꯑꯅꯥꯕꯗꯣ ꯑꯩ ꯀꯩꯝ ꯎꯗ꯭ꯔꯦꯕ꯫ ꯑꯃꯗꯨꯗ ꯊꯥꯡꯁꯦ ꯀꯌꯥꯔꯛ, ꯑꯩꯅ ꯎꯍꯧꯕꯗꯤ ꯑꯃꯨꯔꯛꯇꯪ ꯊꯤꯟꯕꯗꯤ ꯎꯍꯧꯋꯦ, ꯑꯗꯨ ꯀꯌꯥꯔꯛ ꯊꯤꯟꯈ꯭ꯔꯕꯅꯣ ꯈꯪꯗ꯭ꯔꯦ꯫ ꯑꯗꯨꯒ ꯃꯥꯁꯦ ꯀꯩꯅꯣ ꯇꯧꯔꯦ, ꯇꯥꯟꯅꯔꯦ꯫ ꯎꯀꯨ ꯑꯅꯤ ꯂꯩꯌꯦꯕ, ꯎꯀꯨ, ꯂꯩꯈꯣꯝ ꯊꯣꯛꯑꯦ ꯑꯅꯤꯃꯛ ꯂꯣꯏꯅ꯫ ꯑꯍꯥꯟꯕꯩꯁꯨ ꯁꯤꯠꯂ ꯇꯨꯒꯦ ꯇꯧꯔꯦ, ꯑꯗꯨꯁꯨ ꯃꯣꯏ ꯇꯥꯟꯅꯕ, "ꯉꯥꯏꯈꯣ", ꯂꯟꯆꯦꯟꯕꯁꯤꯅ, "ꯅꯪ ꯉꯥꯏꯈꯣ, ꯅꯪ ꯉꯥꯏꯈꯣ"ꯅ ꯇꯧꯔ ꯑꯗꯨꯝ ꯇꯥꯟꯅꯔꯦ꯫ ꯑꯗꯨꯒ ꯑꯅꯤꯁꯨꯕ ꯀꯩꯅꯣꯁꯤꯅ ꯃꯦꯟ ꯔꯣꯗ, ꯀꯩꯅꯣ, ꯂꯝꯕꯤ ꯑꯐꯕ ꯌꯧꯔꯝꯗꯥꯏꯁꯤꯗ ꯄꯨꯔꯥ ꯁꯤꯠꯄꯅꯦꯕ꯫ ꯑꯁꯤ ꯁꯤꯠꯂꯀꯥꯟꯗ ꯆꯦꯟꯁꯤꯜꯂꯛꯄꯅꯦꯕ꯫ ꯆꯦꯟꯁꯤꯜꯂꯛꯄꯁꯤꯗ ꯂꯟꯆꯦꯟꯕꯒꯤ ꯃꯉꯛ ꯁꯝ ꯄꯥꯏꯔꯒ ꯑꯩꯅ ꯏꯟꯊꯣꯛꯑꯦ, "ꯅꯣꯏꯅ ꯊꯥꯡꯅꯁꯨ ꯊꯤꯜꯂꯦ, ꯅꯣꯏ ꯀꯔꯤ ꯄꯥꯝꯃꯤꯒꯦ? ꯅꯣꯏ ꯊꯥꯡꯅ ꯊꯤꯟꯕꯁꯨ ꯊꯤꯜꯂꯦ, ꯑꯗꯨ ꯅꯣꯏ ꯇꯥꯔ ꯂꯩꯉꯥꯏꯁꯤꯗ ꯅꯣꯏ ꯀꯩ ꯄꯥꯝꯃꯤꯅꯣ?" ꯍꯪꯉꯤꯉꯥꯏꯁꯤꯗ ꯃꯣꯏꯁꯦ ꯆꯪꯁꯤꯜꯂꯛꯇ꯭ꯔꯦ꯫ ꯑꯗꯨꯗ ꯑꯩꯅ ꯏꯟꯊꯣꯛꯈꯤꯕꯗꯒꯤ ꯑꯩꯁꯨ ꯁꯣꯛꯑꯦ, ꯅꯣꯏꯅ ꯇꯧꯔꯤꯁꯦ꯫ ꯑꯩꯈꯣꯏꯗꯤ ꯆꯨꯝꯅ ꯈꯛꯀꯤ ꯏꯃꯥꯟꯅꯕꯅꯤ, ꯏꯃꯥꯟꯅꯕꯤꯅꯤ꯫ ꯄꯤꯡꯀꯤꯁꯦ ꯑꯩꯈꯣꯏ ꯀ꯭ꯂꯥꯁꯃꯦꯠ ꯑꯣꯏꯔꯦꯕ꯫ ꯅ꯭ꯌꯨ ꯂꯥꯏꯐ ꯄꯕ꯭ꯂꯤꯛ ꯁ꯭ꯀꯨꯜꯗ ꯇꯝꯃꯤꯟꯅꯩ, ꯀ꯭ꯂꯥꯁ 9ꯗꯒꯤ ꯂꯣꯏꯅꯃꯛ ꯄꯨꯜꯂꯛꯄ ꯃꯤꯅꯦꯕ꯫ ꯑꯗꯨꯗ ꯁꯨꯃꯥꯏꯅ ꯇꯧꯔꯛꯀꯅꯤ ꯍꯥꯏꯕꯒꯤ ꯀꯩꯅꯣꯗꯤ ꯂꯩꯇꯦ꯫ ꯑꯗꯨꯒ ꯅꯣꯏꯅ ꯊꯥꯡ ꯊꯤꯜꯂꯦ, ꯑꯗꯨ ꯅꯣꯏꯅ ꯃꯤꯁꯦ ꯇꯥꯔ ꯂꯩꯔꯤꯉꯩꯁꯤꯗ ꯅꯣꯏꯅ ꯇꯧꯔꯛꯏꯁꯦ ꯀꯩꯅꯣ ꯍꯪꯉꯦ꯫ ꯃꯣꯏꯁꯦ ꯒꯥꯔꯤ ꯇꯣꯡꯈꯠꯈ꯭ꯔꯦ꯫ ꯑꯗꯨꯒ ꯃꯣꯏꯅ ꯊꯧꯔꯝꯗꯥꯏꯁꯤꯗ ꯂꯟꯆꯦꯟꯕꯅ ꯍꯥꯏꯔꯝꯃꯦꯕ, "ꯅꯣꯏ ꯁꯤꯖꯍꯧꯔꯣ ꯅꯣꯏ ꯇꯥꯅ" ꯍꯥꯏꯔꯝꯃꯦꯕ꯫ ꯄꯤꯡꯀꯤꯁꯦ ꯃꯃꯤꯠ ꯈꯥ ꯌꯦꯡꯉꯝꯃꯦ, ꯑꯗꯨꯝ ꯊꯧꯈ꯭ꯔꯦ, ꯍꯟꯅ ꯌꯦꯡꯉꯝꯗ꯭ꯔꯦꯕ ꯑꯩꯈꯣꯏꯗ꯫ ꯑꯗꯨꯗꯩ ꯇꯥꯏꯕꯪꯉꯥꯟꯕꯤꯒ ꯀꯦꯜꯕꯤꯜꯒꯁꯦ ꯈꯔ ꯇꯞꯅ ꯊꯧꯔꯛꯑꯦ꯫ ꯃꯣꯏꯗꯤ ꯑꯩꯈꯣꯏꯅ, ꯑꯩ ꯁꯨꯛꯌꯦꯡ ꯌꯦꯡꯗ꯭ꯔꯦ, ꯑꯩꯅ ꯐꯣꯀꯁ ꯇꯧꯔꯤꯁꯦ ꯂꯤꯑꯣꯇꯪ ꯇꯧꯔꯦ꯫ ꯂꯤꯑꯣꯇꯪ ꯇꯧꯕꯁꯤꯗ ꯀꯩꯅꯣ ꯇꯧꯔꯦ, ꯃꯣꯏꯁꯦ ꯂꯝꯕꯤꯗ ꯐꯥꯔꯁꯀꯤ ꯎꯀꯨꯗ ꯁꯤꯠꯂꯦꯗꯤ ꯍꯥꯏ, ꯑꯩ ꯎꯗ꯭ꯔꯕꯅꯤꯅ ꯈꯪꯗ꯭ꯔꯦ꯫ ꯑꯩ ꯆꯤꯟ ꯊꯤꯔꯒ ꯃꯣꯏ ꯀꯧꯔꯦ, "ꯅꯣꯏ ꯇꯞꯅ ꯇꯧꯔꯤꯗꯣ ꯀꯩꯒꯤꯅꯣ? ꯈꯤꯇꯪ ꯊꯨꯅ ꯂꯥꯛꯑꯣ, ꯁꯣꯝꯗ ꯇꯥꯔ ꯂꯩꯔꯒꯅ"꯫ ꯑꯩ ꯒꯥꯔꯤꯁꯨ ꯂꯣꯡꯉ ꯂꯩ, ꯑꯩꯒ ꯊꯧꯔꯤꯕ, ꯏꯕꯥꯅꯤ, ꯂꯤꯑꯣ, ꯁꯂꯥꯏ ꯏꯕꯥꯅꯤꯒꯤꯅ ꯇꯣꯡꯉꯤꯕ ꯒꯥꯔꯤꯁꯤꯁꯨ ꯂꯣꯡꯉ ꯂꯩ꯫ ꯑꯩꯁꯨ ꯈꯨꯠꯁꯨ ꯁꯦꯒꯥꯏꯕꯅꯤꯅ ꯏꯟꯈꯠꯄꯁꯨ ꯉꯝꯗ꯭ꯔꯦ꯫ ꯑꯗꯨ ꯂꯤꯑꯣꯗꯣ ꯀꯣꯡꯈꯠꯂ ꯃꯥ ꯃꯊꯕꯥꯛꯇ, ꯃꯅꯪꯒꯟꯗ ꯁꯣꯛꯈꯤꯕꯅꯤꯅ ꯂꯩꯈꯣꯝ ꯃꯌꯥꯝꯗꯣ ꯆꯪꯈ꯭ꯔꯅꯤꯅ ꯑꯩꯅ ꯆꯤꯡꯈꯠꯂ ꯂꯩꯔꯤꯉꯩꯁꯤꯗ ꯃꯣꯏꯁꯦ ꯀꯧꯈꯠꯂꯦ꯫ ꯑꯗꯨꯒ ꯀꯦꯜꯕꯤꯟꯁꯦ ꯑꯩꯈꯣꯏꯅ ꯗꯥꯕꯤꯟ, ꯗꯥꯕꯤꯟ ꯀꯧꯅꯩꯌꯦꯕ꯫ "ꯗꯥꯕꯤꯟ, ꯅꯪ ꯑꯝꯇ ꯆꯠꯃꯤꯟꯅꯧꯑꯣ, ꯅꯪ ꯑꯝꯇ ꯆꯠꯃꯤꯟꯅꯧꯑꯣ, ꯑꯩ ꯈꯨꯠꯁꯤꯒ ꯌꯥꯗ꯭ꯔꯦ, ꯑꯩꯅ ꯊꯧꯕꯗꯣ ꯑꯣꯏꯔꯔꯣꯏ, ꯑꯝꯇ ꯆꯠꯃꯤꯟꯅꯧ, ꯑꯝꯇ ꯆꯠꯃꯤꯟꯅꯧꯅ" ꯆꯠꯄꯅꯦ꯫ ꯃꯕꯥꯅꯤ ꯇꯧꯔꯒ ꯆꯠꯍꯟꯈ꯭ꯔꯦ꯫ ꯑꯗꯨꯒ ꯂꯝꯕꯤꯗ ꯇꯥꯕ ꯈꯣꯠꯄꯗꯤ ꯑꯩ ꯇꯁꯦꯡꯅ ꯑꯩꯒ ꯃꯥꯒꯗꯤ ꯊꯦꯡꯅꯗ꯭ꯔꯦ꯫ ꯑꯩꯅ ꯃꯥꯏ ꯃꯅꯥꯛ ꯌꯧꯕꯗꯤ ꯑꯩ ꯍꯣꯁꯄꯤꯇꯥꯜꯗ, ꯃꯣꯏꯔꯥꯡꯒꯤ ꯃꯣꯏ ꯍꯣꯁꯄꯤꯇꯥꯜꯗꯨꯗ, ꯑꯗꯨꯗ ꯌꯧꯔꯀꯥꯟꯗꯅꯦ ꯃꯥꯏ ꯃꯅꯥꯛ ꯆꯪꯕ꯫ ꯑꯗꯨ ꯁꯦꯔꯤꯌꯁ ꯑꯣꯏꯔꯦꯅ ꯍꯥꯏꯔꯝꯃꯦ꯫ ꯑꯗꯨ ꯀꯩꯅꯣ ꯇꯧꯕꯤꯔꯣ, ꯈꯤꯇꯪ ꯊꯨꯅ ꯄꯨꯈꯠꯄꯤꯔꯣꯅ ꯑꯦꯝꯕꯨꯂꯦꯟꯁꯇ ꯇꯧꯔꯒ ꯑꯃꯨꯛ ꯄꯨꯈꯠꯍꯟꯕꯅꯦꯕ꯫ ꯑꯗꯨꯒ ꯄꯤꯡꯀꯤꯒꯤ ꯃꯥꯅ ꯁꯂꯥꯏꯅ ꯁꯨꯛꯌꯥ ꯌꯥꯗꯕ ꯅꯨꯄꯤꯅꯤ ꯄꯤꯡꯀꯤꯁꯦ꯫ ꯑꯗꯨꯒ ꯃꯥꯅ ꯃꯁꯥ ꯃꯔꯤꯔꯛ ꯊꯦꯡꯉꯦ ꯍꯥꯏꯔꯦ꯫ ꯃꯥ ꯊꯦꯡꯉꯦ, ꯊꯦꯡꯕꯗꯣ ꯀꯩ ꯊꯦꯡꯉꯒ ꯅꯍꯥꯟ ꯑꯗꯨꯗꯤ ꯁꯤꯔꯀꯥꯟꯗ ꯃꯔꯣꯟ ꯊꯣꯛꯑꯔꯣꯏ ꯍꯥꯏꯔꯀꯥꯟꯗ ꯍꯥꯏꯗꯣꯔꯛꯏꯔꯥ, ꯍꯥꯏꯔꯤꯔꯕ ꯃꯥꯗꯣ? ꯑꯗꯨꯗꯤ ꯄꯩꯁꯥ ꯄꯥꯝꯃꯤꯔꯕ ꯃꯥ? ꯄꯩꯁꯥ ꯄꯥꯝꯕꯩ ꯍꯥꯏꯔꯤꯔꯕ ꯃꯥ? ꯃꯄꯨꯟꯁꯤꯗꯣ ꯄꯩꯁꯥ ꯂꯥꯏꯔꯦꯅ ꯃꯥ ꯁꯂꯥꯏꯗꯣ ꯁꯤꯔꯦ, ꯃꯥ ꯀꯩꯝꯇ ꯋꯥ ꯉꯥꯡꯉꯛꯑꯔꯣꯏꯅ ꯃꯥ ꯑꯩ ꯏꯖꯠ ꯃꯥꯡꯍꯟꯕꯅꯤ꯫ ꯅꯨꯃꯤꯠꯇꯨꯗ ꯃꯥꯏ ꯃꯋꯥ ꯌꯧꯔꯛꯏ꯫